ꯑꯗꯣ ꯍꯌꯦꯡꯋꯥꯏ ꯑꯩꯒꯁꯦ ꯃꯤꯔꯥꯏꯕꯤꯔꯝꯗꯣꯏꯔꯕ? ꯀꯩ ꯋꯥꯅꯣꯗ ꯑꯗꯨꯗꯤ? ꯑꯣ ꯅꯪ ꯑꯣꯖꯥ ꯍꯥꯏꯁꯦ ꯌꯦꯡꯉꯔꯣꯏꯕ? ꯍꯥ? ꯑꯩꯈꯣꯏꯗ ꯂꯩꯔꯁꯦꯁꯨ ꯍꯥꯏꯗꯣꯛꯈꯤ. ꯊꯥ ꯑꯃꯁꯦ ꯀꯔꯝ ꯀꯥꯟꯗ ꯂꯣꯏꯅꯤ? ꯁꯤ ꯊꯥꯁꯦ ꯖꯨꯔ ꯇꯨꯝꯃ ꯂꯣꯏꯁꯟꯈ꯭ꯔꯗꯤ ꯐꯗꯧꯅꯤ. ꯑꯗꯨꯗ ꯑꯩꯒꯤ ꯅꯨꯄꯥꯒꯤ ꯉꯥꯡꯕ. ꯑꯩꯃ ꯅꯪ ꯌꯥꯝ ꯎꯁꯤꯠꯇ꯭ꯔꯤꯅ. ꯀꯩꯅꯣ ꯇꯧꯏꯗꯨꯕꯣ? ꯁꯦꯟꯁ ꯑꯃꯠꯇ ꯂꯩꯇꯦ. ꯆꯨꯍꯦ ꯀꯥꯏꯗꯩꯅꯣ ꯃꯁꯤ ꯉꯥꯡꯁꯤꯗꯤ. ꯏꯀꯥꯏꯊꯅꯒꯁꯨ ꯇꯧꯔꯤ. ꯉꯔꯥꯡ ꯌꯣꯡꯆꯥꯛ ꯆꯥꯈꯤꯕꯩ ꯃꯅꯝꯁꯤꯗꯤ ꯐꯖꯔꯦꯍꯦ. ꯑꯩꯒꯤ ꯕꯥꯔꯗꯦꯅꯦꯕ. ꯉꯟꯇꯥ ꯂꯧ ꯂꯥꯛꯀꯦꯀꯣ ꯍꯌꯦꯡ. ꯑꯩꯒꯤ ꯂꯥꯏꯁꯒꯤ ꯃꯇꯨꯅ ꯑꯃ ꯀꯅꯥꯝꯇ ꯁꯣꯛꯄ ꯌꯥꯔꯣꯏ. ꯑꯗꯨꯝ ꯂꯣꯏꯁꯤꯜꯂꯒ ꯊꯝꯃꯤꯗꯨꯕꯨ ꯐꯨꯟꯕ ꯐꯨꯟꯗ꯭ꯔꯣ? ꯐꯨꯜꯂꯦ ꯏꯕꯦꯝꯃ. ꯑꯩꯈꯣꯏ ꯈꯨꯜꯁꯤꯗꯅꯦ ꯑꯩꯃꯨꯛ ꯐꯖꯕꯁꯦ ꯂꯩꯇꯦ ꯍꯥꯏꯅꯩꯉꯣ. ꯅꯣꯏꯒꯤ ꯂꯛꯅꯕꯤꯗꯣ ꯑꯃꯨꯛ ꯍꯧꯔꯕ? ꯑꯁ ꯑꯗꯨ ꯅꯠꯇꯦꯃꯦ. ꯑꯁꯦꯡꯕꯩꯅꯦꯃꯦ. ꯑꯩꯈꯣꯏ ꯃꯤꯃꯛꯅ ꯍꯧꯔꯕꯅꯦꯃꯦ. ꯇꯪꯒꯤ. ꯍꯣꯏ. ꯀꯩꯅꯣ ꯅꯪ ꯇꯧꯖꯦ? ꯀꯩꯅꯣ ꯅꯪꯅ ꯅꯨꯄꯤ ꯑꯃꯕꯨ ꯂꯝꯕꯤ ꯂꯝꯖꯥꯎ ꯁꯣꯔꯣꯛꯇ ꯍꯦꯛꯇ ꯐꯥꯗꯨꯅ ꯄꯨꯔꯤꯗꯤ? ꯅꯆꯟꯗꯨꯃ! ꯑꯩꯒ ꯈꯪꯅꯖꯕ ꯅꯨꯄꯤꯅꯤ. ꯅꯪ ꯀꯩꯗꯧꯒꯦ ꯍꯥꯏꯅꯣ? ꯍꯩ! ꯀꯩꯅꯣ? ꯍꯩ! ꯍꯥꯏꯌꯣ! ꯀꯩꯒꯤꯅꯣ ꯅꯪ ꯅꯨꯄꯤ ꯑꯃ ꯐꯥꯕ ꯄꯨꯗꯤ? ꯅꯆꯟꯗꯨꯃ! ꯍꯥꯏꯌꯣ! ꯅꯪ ꯈꯣꯡ ꯌꯥꯕ꯭ꯔꯥ ꯈꯣꯡ ꯍꯥꯏꯕ꯭ꯔꯥ? ꯈꯨꯝꯃꯣ! ꯍꯩ! ꯅꯪ ꯈꯣꯡ ꯌꯥꯕ꯭ꯔꯥ ꯈꯣꯡ ꯍꯥꯏꯕ꯭ꯔꯥ? ꯅꯪ ꯈꯣꯡ ꯌꯥꯕ꯭ꯔꯥ? ꯑꯩ ꯍꯥꯏꯖꯒꯦ. ꯍꯥꯏꯌꯣ! ꯑꯩꯅꯅꯦ ꯃꯥꯁꯦ ꯌꯥꯝ ꯄꯥꯝꯖꯕ ꯑꯗꯨꯒꯤꯅꯤ. ꯅꯨꯄꯤ ꯑꯃꯕꯨ ꯄꯥꯝꯃꯤ ꯅꯨꯡꯁꯤ ꯍꯥꯏꯗꯨꯅ ꯐꯥꯒꯅꯤ ꯈꯜꯂꯤꯕ ꯅꯪꯒꯤ ꯅꯀꯣꯛꯇꯣ ꯌꯥꯏ. ꯆꯠꯂꯣ. ꯑꯩꯈꯣꯏ ꯈꯨꯟꯁꯤꯗ ꯑꯃꯨꯛ ꯍꯟꯅ ꯂꯥꯛꯀꯅꯨ. ꯀꯔꯤꯒꯨꯝꯕ ꯑꯩꯅ ꯅꯪꯕꯨ ꯑꯃꯨꯛ ꯍꯟꯅ ꯊꯦꯡꯅꯕ ꯊꯣꯛꯂꯕꯗꯤ ꯅꯪ ꯑꯩꯒꯤ ꯏꯔꯤꯜ ꯈꯪꯒꯗꯕꯅꯤ. ꯆꯠꯂꯣ! ꯍꯦꯛꯀꯣ! ꯑꯩꯒꯤ ꯂꯥꯏꯁꯤꯗ ꯃꯇꯨꯡ ꯃꯅꯥꯎ ꯁꯣꯛꯀꯦ ꯈꯜꯂꯕꯗꯤ ꯁꯣꯛꯂꯤꯕ ꯅꯈꯨꯠꯇꯣ ꯑꯩꯅ ꯈꯛꯇꯅꯤ. ꯆꯠꯂꯣ! ꯉꯥꯏꯈꯣ! चलो यार. 다타네, 아무튼 아이쿠. ꯀꯩꯒꯤꯅꯣ ꯗꯥꯊꯥꯅꯤꯜꯅ ꯑꯩ ꯎꯔꯒ ꯂꯩꯗꯨꯅ ꯆꯠꯀꯦ ꯇꯧꯔꯤꯗꯤ? ꯀꯩꯁꯨ ꯇꯧꯗꯦ. ꯑꯗꯣ ꯊꯧꯗꯣꯛꯁꯦ ꯀꯃꯥꯏꯅ ꯊꯣꯛꯏꯅꯣ? ꯑꯗꯣ ꯑꯩꯗꯣ ꯑꯩꯈꯣꯏ ꯇꯥꯆꯧ ꯂꯦꯝꯕꯒ ꯊꯕꯛ ꯑꯃ ꯆꯠꯂꯨꯒꯦꯅ ꯊꯣꯛꯂꯛꯄꯅꯤ. ꯑꯗꯨꯒ ꯅꯨꯄꯥꯁꯤꯅ ꯐꯥꯔ ꯄꯨꯔꯛꯄꯅꯤ. ꯑꯗꯨꯗꯤ ꯑꯩ ꯅꯍꯥꯟꯗꯩ ꯈꯜꯂꯤꯁꯦ. ꯐꯔꯦ ꯑꯗꯨꯗꯤ ꯑꯩ ꯑꯃꯨꯛ ꯆꯠꯂꯨꯈꯤꯒꯦ. ꯍꯣꯏ. ꯑꯩꯁꯨ ꯆꯠꯂꯒꯦ. ꯉꯥꯏꯈꯣ. ꯀꯩ ꯇꯧꯗꯣꯏꯅꯣ? ꯃꯩꯊꯣꯡꯗ ꯇꯥꯕ ꯃꯃꯤꯗꯣ ꯏꯉꯥꯉꯥꯅ ꯎꯖꯔꯕꯗꯣ. ꯀꯩꯅꯣ ꯍꯥꯏꯁꯤꯕꯣ? ꯆꯠꯂꯣ! ꯇꯥꯏꯟꯗꯦ. ꯀꯩꯅꯣ ꯉꯥꯡꯉꯤꯗꯨꯕꯣ? ꯉꯥꯏꯍꯥꯛꯀꯤ ꯃꯃꯥꯡꯗ
미훈가도 딩딩 타본 정도나 동동 정도도 마쿠라이 마사와는 모두다 소르가도 강상상로 혼다기부도 ꯑꯩꯈꯣꯏꯅ ꯂꯣꯏꯅ 우자르부도 ꯎꯖꯔꯕꯗꯣ 야래 야래 아이 숙단 따인데고 아더 거의 시 아웅 통 짜시라 예예예 짜실러 짜실러 너 짜시 내 카야름 닝가 시디 딱 서울에 뭐로 마야 뭐 이래라며 아야 또 야드레 또 라이저나 라릭 딱비바 군두다기 누파암나 따나락바다기 아유 라이저도 깐그래 아이 보락방 가먹드레 또 너희들 지내봐 타박시 마이 빠고 수응금디네 그야름이 ꯑꯗꯨꯕꯨꯗꯤ ꯑꯩꯅ ꯌꯥꯝ ꯆꯤꯡꯅ ꯍꯥꯏꯔꯝꯕꯅꯤ ꯑꯩꯅ ꯄꯥꯝꯖꯕꯅꯦꯅ ꯅꯠꯇ꯭ꯔꯗꯤ ꯑꯩꯅ ꯐꯥꯕꯅꯦꯒ ꯍꯥꯏꯔꯨꯔꯗꯤ ꯀꯔꯥꯏꯗꯩ ꯊꯥꯗꯣꯛꯄꯤꯔꯛꯄꯅꯣꯗ ꯏꯇꯥꯎ ꯑꯁ ꯑꯗꯣ ꯏꯇꯥꯎ ꯑయ్యో ꯃꯥꯏꯗꯤ ꯈꯔ ꯇꯣꯏꯔꯦ ꯏꯇꯥꯎ ꯑꯩ ꯏꯁꯥꯃꯛ ꯇꯟꯖꯥꯁꯤ ꯌꯦꯡꯂꯒ ꯊꯕꯛꯁꯤ ꯇꯧꯗꯕ ꯌꯥꯔꯣꯏ ꯅꯣꯏ ꯑꯩꯒꯤ ꯇꯨꯡꯗ ꯂꯩꯌꯨ ꯍꯣꯏ ꯏꯇꯥꯎ ꯆꯠꯂꯣ ꯌꯥꯔꯦ ꯍꯣꯏ 이제 에디안 바카리다. ꯀꯩꯝ ꯈꯜꯂꯨꯅꯨꯗ ꯃꯣꯏꯁꯨ ꯍꯦꯟꯗꯤ ꯍꯦꯟꯃꯜꯂꯕꯅꯦ ꯅꯨꯄꯤꯅꯦꯕꯨ ꯍꯥꯏꯔꯗꯤ ꯁꯣꯟꯖ ꯅꯧꯖꯕꯤꯅꯦꯅ ꯅꯝꯗꯅ ꯍꯦꯛꯇ ꯐꯥꯅꯕ ꯍꯣꯠꯅꯕ ꯃꯊꯪꯗꯒ ꯇꯧꯔꯗꯤꯅꯦ ꯈꯪꯉꯦꯗꯅ ꯃꯣꯏꯒꯤ ꯃꯦꯟ ꯄꯥꯗꯨꯗꯅꯦ ꯗꯤꯛ ꯂꯥꯎ ꯍꯦꯛꯇ ꯀꯥꯎꯈꯠꯂꯨꯃ 이봉아 ꯑꯩꯗꯤ ꯁꯥꯎꯅꯤꯡꯃꯟꯈꯤꯗꯅ ꯍꯣꯏꯗ ꯏꯆꯦ ꯅꯪꯒ ꯂꯩꯔꯤ ꯍꯥꯏꯕ ꯀꯥꯎꯊꯣꯛꯎꯔꯦ ꯑꯗꯨ ꯏꯆꯦ ꯃꯇꯣꯟꯗꯣ ꯀꯔꯝ ꯀꯥꯟ ꯂꯥꯛꯀꯅꯤ ꯍꯥꯏꯒꯦ ꯀꯨꯏꯔꯔꯣꯏ ꯃꯥꯁꯨ ꯅꯨꯃꯤꯠ 13ꯅꯤꯗ ꯉꯥꯏꯔꯕꯅꯦ ꯑꯗꯨ ꯃꯇꯣꯟꯅꯅꯦ ꯀꯨꯏꯔꯕꯅꯦ ꯍꯥꯏꯕ ꯃꯃꯧ ꯑꯃ ꯄꯨꯁꯜꯂꯛꯑꯣꯅ ꯑꯗꯣ ꯑꯩꯁꯨ ꯅꯨꯄꯤ ꯑꯃꯗ ꯉꯥꯎꯔꯨꯔꯦ ꯏꯁ ꯃꯁꯛ ꯑꯁꯤꯒ ꯑꯗꯣ ꯀꯅꯥꯅꯣꯅꯦ ꯍꯥꯏꯗꯣꯛꯏꯗ ꯀꯣꯟꯅ ꯈꯪꯉꯣꯏ ꯏꯆꯦ ꯃꯁꯤ ꯃꯀꯣꯛꯁꯤ ꯊꯨꯒꯥꯏꯗꯅ ꯃꯤꯒꯁꯨ ꯆꯥꯍꯟꯕ ꯌꯥꯝ ꯍꯩꯔꯤꯕ ꯂꯣꯠꯁꯤꯟꯗꯅꯒ ꯇꯧꯔꯤꯅꯦ ꯑꯩꯈꯣꯏꯗꯧꯅ ꯗꯣꯡꯗꯣꯡ ꯐꯣꯡꯗꯣꯡꯅꯦ ꯑꯩꯈꯣꯏꯁꯨ ꯂꯩꯔꯕꯅꯦ ꯀꯔꯤꯕ ꯏꯆꯦꯒꯤ ꯂꯩꯔꯦꯕ ꯍꯥ ꯀꯩꯝ ꯍꯥꯏꯗꯦ 이스 아이나 칼레베 이제세 한낙 머락세 그놈 이따우 따우에나 ꯀꯥꯏꯗꯦꯅꯣꯍꯦ ꯁꯦꯔꯥꯟ ꯇꯨꯔꯥꯟ ꯃꯤꯉꯣꯟꯗꯗꯤ ꯍꯥꯏꯔꯤꯌꯦ ꯍꯩꯈ꯭ꯔꯦꯗꯀꯣ ꯏꯆꯦꯁꯨ ꯋꯥ ꯂꯣꯠꯄ ꯇꯜꯂꯤꯕꯣ ꯅꯣꯏꯁꯦ
ꯑꯩꯗ ꯆꯠꯆꯈ꯭ꯔꯒꯦ 이씨 ꯏꯁ ꯆꯦꯟꯒꯤ ꯕꯥꯅꯦ 이까이ꯗꯅꯒꯁꯨ ꯇꯧꯔꯤ ꯑꯗꯣ ꯆꯥ ꯅꯪ ꯉꯁꯥꯏ ꯅꯨꯄꯥꯗꯨꯕꯨ ꯀꯅꯥꯅꯣꯕ ꯎꯁ ꯊꯣꯡꯉꯥꯕꯨ ꯌꯥꯝ ꯐꯩꯅꯦ ꯃꯥꯏ ꯃꯃꯤꯡꯗꯨꯕꯨ ꯊꯥꯅꯤꯜ ꯍꯥꯏꯕ꯭ꯔꯥ ꯀꯩꯅꯣꯝ ꯍꯥꯏꯕꯅꯤꯅꯦ ꯃꯗꯨ ꯀꯩꯅꯣꯝ ꯇꯧꯏꯗ ꯃꯗꯣ ꯑꯩꯅꯅꯦ ꯑꯩ ꯒꯥꯔꯤꯗ ꯀꯥꯔꯛꯑꯣ ꯍꯥꯏꯕ ꯈꯪꯕ꯭ꯔꯥ ꯀꯥꯔꯛꯇꯕꯤꯗ ꯅꯪ ꯀꯟꯕ ꯆꯦꯡꯉꯤꯅꯦꯃꯤ ꯍꯣꯏ ꯊꯥꯅꯜ ꯀꯧꯕꯅꯦ ꯈꯪꯗꯦꯗ ꯃꯣꯏ ꯈꯨꯟꯒꯤ ꯃꯤꯁꯤꯡꯗꯣ ꯂꯣꯏꯅ ꯐꯩꯌꯦ ꯍꯣꯏ ꯐꯕꯨꯗꯤ ꯐꯕ ꯃꯥꯟꯕ ꯑꯗꯣ ꯃꯥꯏꯗꯨꯗꯤ ꯀꯩꯅꯣꯝꯅꯤꯗ ꯍꯣꯏ ꯑꯗꯣ ꯇꯥꯆꯧ ꯍꯥꯎ ꯑꯩꯒꯤ ꯍꯟꯗꯛꯀꯤ ꯕꯔꯊꯗꯦꯗꯣ ꯗꯥ ꯊꯥꯅꯤꯜ ꯍꯣꯏꯒꯤ ꯈꯨꯟꯗ ꯇꯧꯔꯒꯦꯅ ꯈꯜꯂꯤ ꯃꯌꯥꯝꯗꯨꯒꯁꯨ ꯄꯨꯅꯤꯡꯉꯦꯕ ꯌꯥꯏꯅꯦ ꯑꯗꯨꯗꯤ ꯑꯩꯁꯨ ꯆꯠꯅꯤꯡ ꯂꯩꯔꯝꯃꯤꯅꯦ ꯑꯩꯅ ꯅꯨꯡꯁꯤꯖꯕ ꯅꯨꯄꯤꯗꯣ ꯊꯥꯅꯤꯜ ꯍꯣꯏ ꯈꯨꯟꯗꯒꯤꯅꯦꯕ ꯑꯌꯥ ꯍꯥꯏꯗꯣꯛꯔꯦ ꯅꯠꯇꯦꯀꯣ ꯉꯁꯤꯗꯤ ꯇꯥꯆꯧ ꯑꯩ ꯍꯌꯦꯡ ꯉꯟꯅ ꯊꯤꯜꯂꯨꯀꯣ ꯌꯥꯗ꯭ꯔꯦ ꯃꯤꯁꯤꯡꯁꯦ ꯑꯩ ꯏꯇꯣꯝꯇ ꯉꯥꯏꯔ ꯃꯥꯜꯂꯦ ꯅꯨꯡꯁꯤꯕꯗ ꯂꯨꯞꯇ꯭ꯔꯤꯁꯦ ꯑꯦ ꯇꯣꯝꯕ ꯊꯟꯗꯦ ꯎꯗ ꯀꯨꯏꯔꯦ ꯍꯦ ꯅꯪꯗꯤ ꯑꯧ ꯀꯥꯏ ꯆꯠꯂꯨꯏꯅꯣ ꯏꯃꯥꯟ ꯆꯠꯂꯨꯏꯅꯦ ꯁꯤꯗ ꯂꯥꯎ ꯆꯪꯉꯧꯅꯦ ꯊꯕꯛ ꯁꯨꯔꯝꯃꯤꯔꯣ ꯑꯧ ꯁꯨꯔꯝꯃꯤꯅꯤ ꯃꯤ ꯃꯆꯥꯗꯤ ꯏꯝꯐꯥꯜ ꯆꯠꯈꯤꯕꯗꯒꯤ ꯐꯖꯔꯦꯅꯦ ꯍꯦꯔꯣꯁꯤꯗꯤ ꯁꯦ ꯂꯩꯊꯣꯛꯁꯤ ꯑꯝꯇ ꯀꯩꯅꯣ ꯌꯦꯡꯒꯦ ꯅꯣꯛꯇꯣꯏꯁꯤꯕꯣ ꯀꯩ ꯌꯦꯡꯉꯤꯅꯣ ꯌꯦꯡꯒꯅꯤ ꯀꯩꯅꯣ ꯑꯩꯈꯣꯏꯁꯨ ꯑꯗꯣ ꯏꯝꯐꯥꯜꯗꯒ ꯆꯠꯈꯤꯕ ꯃꯤꯁꯤꯡꯁꯦ ꯃꯁꯥ ꯌꯥꯝ ꯅꯥꯜꯂꯦꯕ ꯈꯪꯕ꯭ꯔꯥ ꯑꯗꯨꯕꯨꯗꯤ ꯈꯔ ꯇꯧꯔꯛꯀꯅꯤ ꯑꯁ ꯌꯥꯏꯌꯦ ꯅꯪꯁꯨ ꯑꯗꯣ ꯑꯩ ꯀꯩꯅꯣꯝꯇ ꯍꯥꯏꯒꯦꯕ ꯀꯩꯅꯣ ꯍꯥꯏꯌꯣ ꯂꯥꯎꯅ ꯆꯪꯁꯤꯜꯂꯧꯅꯦ ꯑꯩꯈꯣꯏ ꯈꯨꯟꯗ ꯂꯥꯏꯔꯤꯛ ꯇꯥꯛꯄꯤꯕ ꯑꯣꯖꯥ ꯅꯨꯄꯤ ꯑꯃ ꯂꯥꯛꯑꯦꯕꯀꯣ ꯑꯁ ꯃꯁꯛꯀ ꯈꯨꯐꯖꯕꯅꯤꯉꯣ ꯑꯦ ꯃꯧꯔꯥ ꯍꯥꯏꯁꯦ ꯀꯗꯥꯏꯗꯒꯤ ꯃꯧꯅꯣꯃꯤ ꯅꯪꯕꯣ ꯉꯥꯎꯔꯕ ꯀꯩꯅꯣꯅꯦ ꯂꯩꯁꯥꯕꯤ ꯆꯪ ꯂꯥꯎꯕꯤ ꯐꯨꯒꯥꯏꯅ ꯁꯛꯀꯥꯏꯔꯛꯏꯅꯤ ꯑꯗꯣ ꯃꯁꯛꯇꯤ ꯀꯃꯥꯏꯅ ꯇꯧꯒꯦ ꯃꯁꯛꯀꯥꯗꯤ ꯉꯣ ꯅꯣꯏꯅꯅꯦ ꯌꯦꯡꯕ ꯁꯨꯡꯉꯝ ꯉꯝꯃꯔꯣꯏ ꯈꯨꯐꯖꯕꯅꯤ ꯂꯣꯏꯔꯦ ꯇꯣ ꯁꯤ ꯆꯪꯉꯣ ꯋꯥ ꯍꯥꯏꯒꯦ ꯅꯪꯗꯤ ꯏꯝꯐꯥꯜꯗ ꯂꯩꯕꯅꯤꯅꯅꯦ ꯑꯩꯈꯣꯏꯅꯤ ꯆꯠ ꯑꯝꯇ ꯊꯤꯔꯨꯁꯤ ꯀꯗꯥꯏꯗꯩꯅꯣꯗ ꯑꯗꯨꯛ ꯆꯥꯎꯈ꯭ꯔꯕ ꯏꯝꯐꯥꯜꯗꯨꯗ ꯀꯃꯥꯏꯅ ꯊꯤꯗꯣꯏꯅꯣ ꯕꯤꯔꯥꯅꯤ ꯑꯁ ꯑꯗꯨꯁꯨ ꯆꯨꯝꯃꯤꯅꯤ ꯑꯗꯣ ꯅꯪ ꯑꯥꯗ ꯂꯩꯕꯅꯤꯅ ꯏꯕꯥꯅꯤ ꯆꯠꯂꯒ ꯑꯝꯇꯪ ꯊꯤꯔꯒꯗꯤ ꯈꯪꯉꯤꯗꯅ ꯄꯣꯠꯇꯣ ꯑꯗꯨꯒꯤ ꯑꯩ ꯅꯉꯣꯟꯗ ꯍꯥꯏꯕꯅꯦꯕ ꯍꯣꯏ ꯌꯦꯡꯉꯁꯤ ꯐꯔꯦꯁꯦ ꯂꯥꯛ ꯌꯥꯔꯦ ꯆꯠꯁꯤꯜꯂꯣ ꯍꯣꯏ ꯆꯠꯁꯤꯜꯂꯣ ꯀꯣꯟꯅ ꯑꯗꯨꯝ ꯌꯦꯡꯕ ꯍꯥꯏꯗꯨꯅꯤ ꯂꯥꯛ ꯍꯣꯏꯅꯦ ꯀꯥꯟ ꯄꯣꯠꯇꯤ 이비서위니네. 에이, 마시 이비서위니. 아야, 마시는 비지 암 사티비니. 마시는 마니니. ꯀꯥꯏ ꯆꯠꯂꯤꯅꯣ ꯃꯥꯏꯁꯤꯕꯣ 예, 마니. ꯂꯣꯠꯇꯅꯕꯁꯨ ꯇꯧꯔꯤꯅꯤ ꯑꯩꯅ ꯎꯔꯣꯏ ꯀꯥꯏꯅꯒ ꯂꯣꯠꯂꯤ ꯃꯥꯜꯂꯤ ꯃꯥꯏꯁꯦ 타라게. 사티비니 마시는 비지. ꯅꯪ ꯈꯪꯅꯤꯕ ꯅꯪꯉꯁꯤ ꯅꯪ ꯀꯩꯗꯧꯒꯦ ꯌꯦꯡꯉꯨꯕ ꯑꯩꯅ ꯂꯣꯠꯂꯨꯀꯣ ꯅꯪ ꯂꯣꯠꯂꯨ ꯈꯪꯅꯤꯕ ꯅꯪ ꯈꯪꯅꯤꯕ ꯅꯪ 자크라잖아. 자크레. 자크라 말레. ꯈꯪꯅꯤꯗꯅ 자크레 자크레. ꯀꯩꯅꯣ ꯀꯩꯁꯨ ꯅꯠꯇꯦꯗ ꯑꯩ ꯆꯠꯂꯒꯦ ꯉꯥꯏꯈꯣ ꯀꯩꯅꯣꯃꯦ ꯄꯥꯏꯔꯛꯀꯅꯣ ꯍꯥꯏꯕ ꯑꯝꯇ ꯉꯥꯏꯈꯣ ꯍꯥꯏꯕ ꯑꯩꯈꯣꯏ ꯁ꯭ꯋꯥꯏꯗꯅꯦ ꯅꯨꯄꯤꯅ ꯅꯨꯄꯥꯒꯤ ꯈꯨꯗꯥꯡ ꯋꯥꯏꯕ ꯀꯩꯅꯣ ꯆꯠꯅꯗꯦ ꯍꯥꯏꯕ ꯅꯠꯇ꯭ꯔꯤꯁꯤꯕꯣ ꯀꯅꯥ ꯎꯖꯥꯅꯣ ꯑꯩꯕꯣ ꯉꯥꯏꯈꯣ ꯍꯥꯏꯕꯅꯦ ꯑꯗꯨ ꯍꯥꯏꯕꯅꯦ ꯑꯣꯏꯕ ꯀꯩꯅꯣ ꯅꯪ ꯌꯥꯝ ꯀꯟꯅ ꯂꯥꯎꯏꯗꯨꯕꯣ ꯂꯩꯀꯥꯏ ꯇꯥꯅꯕ ꯅꯨꯄꯤꯁꯦ ꯇꯥꯅꯣꯏ ꯀꯅꯥ ꯑꯣꯏꯖꯥꯅꯣ ꯁꯤ ꯅꯨꯄꯤꯁꯦ ꯃꯥꯒꯤ ꯃꯇꯧꯁꯦ ꯑꯩꯗꯤ ꯁꯨꯝ ꯅꯨꯡꯁꯤꯕ ꯍꯦꯟꯒꯠꯂꯦ ꯑꯁ ꯑꯩꯈꯣꯏ ꯏꯃꯥꯟꯅꯕ ꯂꯦꯝꯕꯗꯨꯗꯤ ꯅꯣꯏ ꯈꯨꯟꯗꯒꯤ ꯂꯩꯁꯥꯕꯤ ꯑꯃ ꯐꯖꯅ ꯉꯥꯎꯔ ꯂꯩꯔꯦꯅꯦ ꯀꯅꯥꯅꯣ ꯍꯥꯏꯁꯤꯕꯣ ꯑꯁ ꯈꯪꯗꯦꯗ ꯑꯩꯁꯨ ꯃꯥꯒꯤ ꯍꯥꯏꯗꯣꯛꯇꯕ ꯃꯇꯧꯁꯤꯗꯅꯦ ꯑꯩꯁꯨ ꯁꯥꯎꯅꯤꯡꯉꯒ ꯂꯩꯔꯤꯃꯤ ꯑꯗꯣ ꯅꯣꯡ ꯐꯥꯗꯣꯛꯁꯨ ꯄꯣꯔꯧꯗꯅ ꯑꯩꯈꯣꯏꯒ ꯁꯛꯈꯪ ꯃꯥꯏꯈꯪꯅꯅꯕ ꯍꯣꯏꯅꯦ ꯑꯗꯨꯕꯨꯗꯤ ꯄꯨꯔꯛꯀꯦꯅꯦ ngâm
ꯁꯦ ꯐꯖꯅ ꯈꯔ ꯊꯝꯃꯣ ꯗꯥ ꯊꯥꯅꯦ ꯗꯥ ꯊꯥꯅꯦ ꯂꯩꯖꯥ ꯁꯤꯅꯤ ꯑꯩꯅ ꯍꯥꯏꯕꯗꯣ ꯐꯖꯗ꯭ꯔꯣ ꯑꯝꯇ ꯂꯥꯛꯑꯣ ꯌꯥꯕ ꯀꯩ ꯋꯥꯔꯤꯅꯣ ꯃꯣꯏꯕꯥꯅꯤ ꯁꯥꯟꯅꯩꯁꯤꯕꯣ ꯗꯥ ꯊꯥꯅꯦ ꯀꯔꯤ ꯍꯧꯖꯤꯛ ꯗꯥ ꯊꯥꯅꯦ ꯆꯠꯂꯣꯗ ꯀꯩꯅꯣ ꯋꯥ ꯑꯝꯇ ꯍꯥꯏꯒꯦ ꯂꯥꯛꯄꯅꯦ ꯂꯩꯖꯥ ꯑꯁꯤꯗ ꯂꯥꯛꯑꯣ ꯍꯣꯏ ꯂꯥꯛꯑꯣ ꯀꯩ ꯍꯥꯏꯒꯦ ꯍꯥꯏꯅꯣ ꯗꯥ ꯊꯥꯅꯦ ꯉꯔꯥꯡ ꯊꯣꯛꯈꯤꯕ ꯊꯧꯗꯣꯛꯇꯣ ꯑꯗꯨꯒꯤ ꯁꯦꯡꯗꯣꯛꯀꯦꯅ ꯂꯥꯛꯄꯅꯦ ꯑꯗꯨꯒꯤꯗꯤ ꯀꯩꯁꯨ ꯀꯥꯏꯗꯦꯗ ꯑꯩꯗꯣ ꯑꯩꯈꯣꯏ ꯗꯥ ꯂꯦꯝꯕꯅ ꯂꯧꯕ ꯂꯥꯛꯄꯅꯦꯕ ꯑꯗꯨꯒ ꯃꯥꯗꯣ ꯁꯅꯥꯂꯦꯝꯕꯤ ꯎꯅꯅꯤꯅ ꯆꯪꯈ꯭ꯔꯦ ꯑꯗꯒꯤ ꯐꯠꯇꯕꯁꯤꯡꯗꯣ ꯂꯥꯛꯑꯒ ꯑꯩꯕꯨ ꯐꯥꯕꯅꯦ ꯍꯣꯏ ꯌꯥꯔꯁꯦ ꯍꯧꯈꯤꯕꯗꯤ ꯍꯧꯈ꯭ꯔꯦ ꯑꯗꯣ ꯗꯥ ꯊꯥꯅꯦꯜꯅ ꯑꯩꯕꯨ ꯀꯟꯕꯤꯕꯗꯣ ꯑꯗꯨꯒꯤ ꯊꯦꯡꯛꯁ ꯍꯥꯏꯒꯦꯅꯁꯨ ꯂꯥꯛꯄꯅꯦ ꯊꯦꯡꯛꯁ ꯍꯥꯏꯗꯤ ꯀꯩꯅꯣ ꯑꯁ ꯑꯩꯈꯣꯏꯅ ꯊꯥꯒꯠ ꯋꯥꯍꯩ ꯍꯥꯏꯕꯗ ꯊꯦꯡꯛ ꯌꯨ ꯍꯥꯏꯗ꯭ꯔꯣ ꯑꯗꯨꯒꯤ ꯊꯦꯡꯛꯁ ꯍꯥꯏꯕ ꯊꯦꯡꯛ ꯌꯨꯗꯨꯗꯤ ꯈꯪꯉꯤ ꯊꯦꯡꯛꯁꯇꯤ ꯈꯪꯗꯤꯌꯦ ꯑꯗꯨꯒ ꯆꯞ ꯃꯥꯟꯅꯩꯌꯦ ꯊꯦꯡꯛ ꯌꯨ ꯊꯦꯡꯛꯁ ꯑꯅꯤ ꯂꯩꯕ ꯆꯞ ꯃꯥꯟꯅꯩ ꯑꯗꯣ ꯑꯩ ꯆꯠꯂꯨꯈꯤꯒꯦ ꯍꯣꯏ ꯆꯠꯂꯒꯦꯀꯣ ꯀꯩꯗꯧꯔꯒꯦ ꯀꯃꯥꯏꯅ ꯇꯨꯁꯜꯂꯤꯅꯣ ꯑꯁ ꯍꯧꯒꯠꯂꯣꯁꯦ ꯀꯃꯥꯏꯅ ꯇꯧꯔꯤꯅꯣ ꯁꯤꯕꯣ ꯍꯧꯒꯠꯂꯣ ꯁꯣꯛꯄ꯭ꯔꯣ ꯁꯣꯛꯇꯦꯗ ꯀꯩꯁꯨ ꯇꯧꯗꯦ ꯊꯣꯛꯄꯅꯤ ꯑꯗꯣ ꯑꯩ ꯆꯠꯂꯨꯈꯤꯒꯦ ꯂꯩꯖꯥ ꯊꯦꯡꯛꯁ ꯂꯩꯖꯥ ꯐꯖꯅ ꯆꯠꯂꯨꯀꯣ ꯆꯦꯛꯁꯟꯅ ꯆꯠꯂꯣꯕ ꯀꯩꯅꯣ ꯇꯧꯏꯁꯦ ꯍꯥ ꯀꯩꯅꯣꯕ ꯅꯪ ꯇꯧꯏꯁꯦ ꯀꯩꯅꯣ ꯅꯪ ꯇꯧꯏꯗꯨꯅ ꯃꯤ ꯅꯨꯄꯤꯗꯨꯒ ꯃꯃꯤꯠ ꯃꯅꯥ ꯆꯣꯔꯦꯗꯅ ꯀꯩꯅꯣ ꯍꯥꯏꯕꯅꯤꯗ ꯅꯪ ꯇꯧꯏꯁꯦ ꯍꯨꯃꯛꯀꯅꯤꯍꯦ ꯐꯖꯕꯒꯤ ꯌꯦꯡꯉꯤꯅꯤ ꯀꯩꯅꯣ ꯅꯪ ꯀꯅꯥ ꯌꯦꯡꯕꯤꯌꯨ ꯍꯥꯏꯕ ꯍꯦꯟꯃꯟꯗꯅ ꯌꯦꯡꯉꯤꯕ ꯑꯩ ꯅꯠꯇꯅ ꯀꯅꯥꯝ ꯌꯦꯡꯕ ꯌꯥꯔꯣꯏ ꯈꯪꯉꯕ ꯍꯧꯒꯠꯂꯣ ꯆꯠꯂꯣ ꯊꯕꯛꯀ ꯁꯨꯕꯤꯔꯅꯨ ꯑꯝꯇ ꯆꯠꯈ꯭ꯔꯣ ꯑꯝꯇ ꯁꯨꯕꯤꯔꯅꯨ ꯊꯕꯛ ꯁꯨꯖꯦꯅꯁꯨ ꯀꯧꯕ ꯑꯗꯨꯒ ꯀꯥꯎꯁꯨ ꯀꯥꯎꯕꯤꯕ ꯃꯁꯤ ꯄꯥꯝꯖꯗ꯭ꯔꯦ ꯑꯩ ꯏꯊꯟ ꯁꯨꯖꯍꯧꯔꯒꯦ ꯑꯩ ꯁꯨꯍꯧꯒꯦꯕ ꯆꯠꯂꯦ ꯑꯗꯨꯗꯤ ꯆꯠꯂꯦ ꯃꯁꯤꯗꯤ ꯄꯥꯅꯤ ꯀꯩꯅꯣꯝꯅꯤ ꯃꯁꯤ ꯃꯃꯤꯠ ꯃꯅꯥ ꯏꯆꯨ ꯆꯨꯔꯦꯗꯅ ꯃꯁꯤ ꯍꯩꯁ ꯃꯁꯤ ꯃꯃꯤꯠ ꯃꯅꯥ ꯌꯥꯝ ꯆꯣꯏ ꯀꯩꯅꯣꯕ ꯃꯥ ꯈꯜꯂꯤꯁꯦ ꯃꯁꯤ ꯆꯦꯛꯁꯟꯗ ꯌꯥꯔꯣꯏ ꯃꯁꯤ ꯆꯦꯛꯁꯟꯗ ꯌꯥꯔꯣꯏ ꯁꯨꯒꯦ ꯑꯩ ꯏꯊꯟꯗ ꯁꯨꯒꯦ ꯀꯩꯗꯧ ꯀꯧꯔꯨꯅꯤꯒꯦ ꯁꯨꯒꯦ ꯏꯪꯂꯤꯁ ꯑꯜꯐꯥꯕꯦꯠꯇ ABC ꯂꯩꯕꯒꯨꯝꯅ ꯑꯩꯈꯣꯏꯒꯤ ꯃꯩꯇꯩꯒꯤ ꯏꯌꯦꯛꯇꯁꯨ ꯀꯣꯛ ꯁꯝ ꯂꯥꯏ ꯃꯤꯠ ꯄꯥ ꯅꯥꯁꯤ ꯂꯩꯀꯣ ꯃꯁꯤ ꯅꯣꯏ ꯈꯪꯕ ꯃꯊꯧ ꯇꯥꯏ ꯑꯗꯨꯅ ꯍꯥꯏꯔꯤꯕ ꯏꯌꯦꯛꯁꯦ ꯑꯩꯈꯣꯏ ꯉꯁꯤ ꯇꯝꯁꯤꯀꯣ ꯍꯣꯏ ꯍꯧꯖꯤꯛꯀꯤ ꯍꯥꯏꯈꯤꯕ ꯏꯌꯦꯛꯁꯤꯡꯗꯣ ꯀꯩꯀꯩꯅꯣꯗꯣ ꯈꯪꯃꯤꯟꯅꯁꯤꯀꯣ ꯑꯩ ꯍꯥꯏꯔꯛꯀꯦ ꯇꯥꯎ ꯀꯣꯛ ꯁꯝ ꯂꯥꯏ ꯃꯤꯠ ꯄꯥ ꯅꯥ ꯅꯣꯏ ꯑꯗꯨ ꯂꯥꯡꯉꯤꯗꯣ ꯂꯥꯡꯕꯤꯒꯅꯨꯀꯣ ꯑꯩꯅ ꯍꯥꯏꯁꯦ ꯃꯨꯟꯅ ꯇꯥꯕꯤꯌꯨ ꯍꯧꯖꯤꯛꯀꯤꯗꯣ ꯀꯥꯏ ꯌꯧꯈ꯭ꯔꯦ ꯅꯥ ꯌꯧꯈ꯭ꯔꯦꯀꯣ ꯆꯤꯜ ꯇꯤꯜ ꯈꯧ ꯉꯧ ꯀꯔꯝꯕꯅꯣ ꯚꯥꯏ ꯋꯥꯏ ꯌꯥꯡ ꯑꯗꯩꯁꯦ ꯇꯨ ꯎꯟ ꯑꯗꯨꯁꯦ ꯑꯇꯤꯌꯥ ꯒꯣꯛ ꯖꯝ ꯔꯥꯏ ꯕꯥ ꯖꯤꯜ ꯇꯤꯜ ꯀꯧ ꯐ꯭ꯔꯤ ꯀꯩ ꯃꯆꯤꯜꯂꯤꯒꯦ ꯕꯝ ꯁꯤꯅꯤꯀꯣ ꯍꯥꯏꯁꯦ ꯌꯥꯔꯗ꯭ꯔꯥ ꯅꯣꯏ ꯈꯪꯒꯗ꯭ꯔꯣ ꯃꯁꯤ ꯈꯛꯇ ꯅꯠꯇꯅ ꯑꯇꯩꯁꯨ ꯂꯩꯀꯣ ꯆꯩꯇꯞ ꯏꯌꯦꯛ ꯍꯥꯏꯕ ꯑꯃꯁꯨ ꯂꯩ ꯃꯗꯨꯁꯨ ꯑꯩ ꯍꯥꯏꯖꯔꯛꯀꯦ ꯅꯨꯡꯁꯥ ꯌꯦꯡꯉꯝꯗꯥꯏꯗꯗꯤ ꯅꯨꯃꯤꯠꯇꯣ ꯂꯥꯎꯊꯣꯛꯑꯒ ꯌꯦꯡꯉꯝꯅꯤ ꯑꯁ ꯀꯔꯝꯕꯅꯣ ꯈꯪꯗ꯭ꯔꯦꯗ ꯚꯥꯏ ꯅꯨꯡꯗꯤ ꯅꯨꯡꯁꯤꯔꯦ ꯍꯣꯏ ꯅꯁꯥꯗꯣꯃꯅꯤ ꯅꯪ ꯈꯔ ꯍꯥꯏꯕꯤꯔꯒꯦꯔꯣ ꯀꯩꯗꯧꯅꯣ ꯃꯥꯅ ꯇꯧꯔꯤꯁꯤꯅ ꯑꯩ ꯆꯪꯉ ꯍꯥꯏꯔꯨꯔꯣ ꯄꯤ ꯂꯨꯕꯤꯕ ꯒꯥꯏꯗꯨꯔꯕ ꯈꯪꯅꯤꯗꯅ ꯍꯣꯏ ꯈꯤꯇꯪ ꯆꯪꯁꯤꯜꯂꯣ ꯑꯃꯨꯛ ꯎꯈꯤꯅꯤ ꯆꯪꯁꯤꯜꯂꯣ
ꯍꯣꯏ ꯑꯄꯪ ꯅꯪꯒ ꯂꯣꯏꯔꯝꯅꯦ ꯅꯨꯡꯉꯥꯏꯔꯤꯕ ꯅꯪ ꯈꯪꯗꯅ ꯀꯔꯝꯕꯅꯣ ꯍꯥꯏꯁꯤꯕꯣ ꯑꯁꯣꯝ ꯃꯇꯥꯏ ꯊꯪꯕꯁꯦ ꯇꯨꯗꯨꯗꯨ ꯑꯁꯣꯝ ꯃꯇꯥꯏ ꯊꯪꯕꯁꯦ ꯑꯁꯤꯅꯦꯕ ꯀꯨꯆꯨ ꯈꯔ ꯉꯧꯕꯁꯦ ꯍꯣꯏꯝꯅꯤ ꯑꯁꯤꯅꯦꯕ ꯑꯁꯣꯝꯗꯩꯁꯤꯅꯦ ꯃꯤ ꯇꯧ ꯅꯪꯕꯣ ꯀꯔꯝꯕꯅꯣ ꯑꯩ ꯈꯪꯗ꯭ꯔꯦꯃꯦ ꯑꯁꯣꯝꯗꯩꯁꯤꯅꯦꯕ ꯑꯣ ꯈꯪꯉꯦ ꯈꯔ ꯐꯖꯕꯁꯤꯔꯣ ꯀꯔꯝꯕꯅꯣ ꯐꯖꯔꯤꯁꯤꯕꯨ ꯏꯇꯥꯎ ꯍꯥ ꯅꯪ ꯅꯈꯣꯟꯗꯣ ꯅꯨꯄꯤ ꯃꯈꯣꯟ ꯑꯣꯜꯂꯕꯣ ꯀꯃꯥꯏꯅ ꯇꯧꯔꯤꯅꯣ ꯇꯥꯏꯅꯤꯡꯗꯦ ꯈꯨꯅꯤꯡ ꯊꯤꯟꯖꯤꯜꯂꯛꯀꯅꯤ ꯑꯁꯤ ꯌꯦꯡꯉꯨ ꯀꯅꯥ ꯐꯖꯩꯕ ꯍꯥ ꯀꯅꯥ ꯐꯖꯩ ꯍꯥꯏꯕꯅꯣ ꯑꯁ ꯑꯩꯒꯤ ꯅꯠꯇꯦꯕ ꯏꯃꯥꯟꯅꯕꯒꯤꯅꯦ ꯍꯥꯏꯕ ꯑꯣ ꯁꯤꯔ ꯅꯪꯒꯤ ꯅꯃꯥꯟꯅꯕ ꯍꯥꯏꯕꯗꯣ ꯑꯧ ꯑꯣ ꯐꯩ ꯑꯗꯨꯏꯗꯤ ꯗꯣ ꯆꯠꯈꯤꯗꯧꯔꯦ ꯑꯩ ꯆꯠꯂꯒꯦꯕ ꯉꯥꯏꯈꯣ ꯑꯩ ꯆꯠꯂꯒꯦ ꯉꯥꯏꯈꯣ ꯆꯠꯂꯦ ꯉꯥꯏꯈꯣ ꯑꯁ ꯀꯩꯅꯣ ꯍꯥꯏꯔꯛꯑꯣ 이바니 wari sanaduyneba ado ngasigidi loisillasiko ngasi takhiba mayamdo hayeng makha cha ꯍꯣꯏ ꯑꯣꯖꯥ lao ai chalamage ko ꯆꯠꯈ꯭ꯔꯦꯅꯦ ꯑꯝꯇ ꯇꯥꯟꯅꯧꯈꯤꯒꯦꯗ ꯀꯥꯁꯨ ꯀꯥꯈꯠꯂ ꯀꯨꯝꯕ ꯑꯃꯨꯛ ꯉꯝꯒꯗ꯭ꯔꯁꯤꯕꯨ ꯆꯣꯡꯊꯔꯁꯤꯔꯅꯦꯕ ꯂꯥꯏꯁ ꯑꯃꯨꯛ ꯆꯠꯈꯤꯗꯦꯅ ꯅꯪꯍꯧꯔꯣꯏꯃꯤ ꯀꯩꯅꯣ ꯇꯧꯔꯤꯁꯤꯕꯨ ꯑꯩꯅ ꯆꯣꯡꯊꯔꯒꯦꯗ ꯍꯦꯛꯇ ꯃꯁꯤꯗꯤ ꯑꯩ ꯁꯣꯝꯗ ꯅꯠꯇꯦ ꯁꯣꯝꯗ ꯑꯩ ꯅꯪ ꯁꯤꯗ ꯀꯩꯗꯧꯔꯝꯃꯤꯅꯣ ꯑꯩ ꯂꯩꯕꯥꯛ ꯀꯣꯠꯄꯤ ꯁꯥꯟꯅꯔꯝꯃꯤꯅꯦ ꯑꯩ ꯁꯣꯝꯗ ꯅꯪꯗꯤ ꯑꯩ ꯍꯛꯆꯤꯛ ꯂꯥꯡꯕ ꯂꯥꯛꯑꯝꯕꯅꯤꯗ ꯍꯛꯆꯤꯛ ꯂꯥꯡꯒꯦꯅ ꯂꯥꯛꯄ ꯑꯗꯨꯗꯤ ꯍꯧꯖꯤꯛ ꯂꯥꯛꯄꯤꯍꯧꯔꯣ ꯑꯩ ꯊꯕꯛ ꯌꯥꯝ ꯂꯩ ꯑꯩ ꯑꯃꯨꯛ ꯆꯠꯂꯨꯈꯤꯒꯦ 시럽니다. 바이. 그러지 마. 선비! 헤이, 농시비! 난 깔래게. 선비! 헤이, 농시비! 능부 깔래게. 헤이, 전비? 전비! thủ lô ấy lại thủ lô cái tổ ra kìa thủ lô lấy tới ra đấy ơi cái nó cái nó đang cái ha ai cái mông xin trong ngoài bà Tamo tau biru siu kai no. Anga wo misi ka mana biru siu kai gino. oh nang sumai macam cang ini ne ai nong ndam pa thuk lo hai bra chong cha nang dai mung si ta kana chang wai mung si kana chang wai ke ba nong an ba ta ki no mi ta pho yu thak ta ngau ta le ga kan ba no pi na wo ya bi doi no ha kan ba no pi ya bi doi no ba nam to to pho ne a pho ba mi mo yo lai bai na khum ba wa le je ai ki ta no pi se nang ki no khut ta mo bung mo ne sin ge oi yam thu chalo ai na hai ja in ga ne hai de khoi mung to chang na ta di ne mo tu mo na khoi mung to chang pa ya ro cha ai vòng thang áp phiêu thang ai mà thu mà yêu thật sự ai áp phá bám miếng mồi nó không nói gì ai chả chơi ai vòng áp phiêu thang chả chơi Lôi Jing. Nanti sida kidong lai ba? As, chalo ba? As ako ma already bera kani ba? Tu, nangi siapa ni saya? Sabo kap ta saning chalo mi. Ushi dun lera ga, saya. Chalo mi. Chalo yare chalo. Chalo mi. Min ushi dun lera ga. Angai ko ba? Kedaw rage? Amta.
ꯆꯠꯂꯣ ꯆꯠꯂꯣ ꯍꯥꯏꯔꯒ ꯄ꯭ꯂꯤꯁ ꯃꯁꯤ ꯁꯦꯟꯗꯟꯁꯦ ꯂꯥꯡꯉꯛꯇꯅ ꯃꯁꯤ ꯃꯤꯒ ꯑꯃꯨꯛ ꯎꯔꯝꯗꯅ ꯁꯤꯟꯅꯕ ꯇꯥꯔꯦ ꯀꯩꯗ ꯆꯪꯖꯍꯧꯔꯒꯦ ꯂꯩꯖꯥ ꯑꯩ ꯀꯩꯅꯣꯝꯇ ꯍꯥꯏꯖꯒꯦꯕ ꯀꯩꯅꯣ ꯍꯥꯏꯌꯣ ꯅꯪꯒꯤ ꯕꯣꯔꯥꯗꯤ ꯑꯩꯈꯣꯏ ꯈꯨꯟꯗ ꯇꯧꯅꯤ ꯍꯥꯏꯕꯗꯣ ꯑꯗꯣ ꯑꯩꯅ ꯑꯩꯈꯣꯏ ꯈꯨꯟꯗ ꯇꯧꯁꯤ ꯇꯧꯕꯅꯦꯕ ꯂꯥꯛꯑꯣ ꯁꯣꯝꯗ ꯂꯥꯛꯑꯣ ꯑꯗ ꯑꯩꯈꯣꯏ ꯌꯨꯝꯗꯤ ꯌꯥꯝ ꯄꯤꯛꯑꯦꯕ ꯊꯤꯁꯨ ꯌꯥꯝ ꯊꯤꯑꯦꯕ ꯑꯗꯨꯅ ꯑꯩꯅ ꯂꯣꯏꯖꯤꯡ ꯂꯦꯝꯕꯤꯍꯣꯏꯗ ꯍꯥꯏꯅꯕꯅꯦꯕ ꯑꯗꯨꯗ ꯑꯣꯏꯅ ꯇꯧꯔꯁꯦꯕ ꯀꯩꯅꯣ ꯕꯣꯔꯥꯗꯤꯕꯣ ꯍꯥꯏꯗꯤ ꯅꯪꯒꯤ ꯀꯩꯅꯣꯗꯣ ꯏꯄꯣꯛ ꯅꯨꯃꯤꯠꯇꯣ ꯑꯣ ꯑꯗꯨꯗꯤ ꯕꯥꯔꯊꯗꯦ ꯍꯥꯏꯕꯅꯤ ꯑꯣ ꯕꯥꯔꯊꯗꯦ ꯑꯗꯣ ꯑꯩꯁꯦ ꯀꯩꯅꯣꯝꯇꯒ ꯍꯥꯏꯒꯦ ꯇꯧꯕꯅꯦꯕ ꯀꯩꯅꯣ ꯍꯥꯏꯌꯣꯅꯦ ꯑꯩꯅ ꯅꯪꯒꯤ ꯏꯄꯣꯛ ꯅꯨꯃꯤꯠꯇꯣ ꯎꯝ ꯑꯗꯨꯗ ꯑꯩꯈꯣꯏ ꯈꯨꯟ ꯑꯩꯈꯣꯏꯒꯤ ꯑꯩꯈꯣꯏ ꯄꯨꯈ꯭ꯔꯤꯗꯒꯤꯅꯦ ꯉꯥ ꯐꯥꯔꯒ ꯅꯪꯉꯣꯟꯗ ꯉꯥ ꯃꯇꯦꯡ ꯈꯔ ꯇꯧꯖꯒꯦ ꯇꯧꯕꯅꯦꯕ ꯑꯦ ꯌꯥꯔꯅꯤꯗ ꯑꯗꯨꯗꯤ ꯑꯗꯨ ꯑꯣꯏꯔꯒꯁꯨ ꯑꯩ ꯅꯉꯣꯟꯗ ꯌꯥꯝ ꯄꯤꯖꯅꯤꯡꯕꯩꯅꯦꯕ ꯌꯥꯅꯤ ꯑꯩ ꯑꯗꯨꯝ ꯇꯧꯒꯦ ꯁꯣꯝꯗ ꯂꯥꯛꯑꯣ ꯑꯗꯣ ꯑꯩ ꯌꯥꯝ ꯄꯤꯖꯅꯤꯡꯕꯩꯅꯦꯕ ꯑꯗꯨꯝꯗꯪꯗꯤ ꯌꯥꯕꯤꯌꯣꯕ ꯌꯥꯅꯤ ꯑꯩ ꯑꯗꯨꯝ ꯇꯧꯒꯦ ꯃꯤ ꯑꯩꯅ ꯂꯣꯏꯅ ꯍꯥꯏꯗꯣꯛꯈ꯭ꯔꯦꯕ ꯉꯥ ꯐꯥꯕ ꯂꯥꯛꯑꯣ ꯑꯩꯈꯣꯏꯗ ꯅꯪꯒꯤ ꯕꯥꯔꯗꯦꯗꯣ ꯇꯧꯔꯅꯤ ꯑꯗꯨꯒ ꯂꯣꯏꯅ ꯑꯩꯈꯣꯏ ꯈꯨꯟꯒꯤ ꯃꯤ ꯃꯌꯥꯝꯗꯣ ꯂꯣꯏ ꯉꯥ ꯐꯥꯕ ꯂꯥꯛꯑꯅꯤꯕ ꯑꯝꯇꯗꯤ ꯌꯥꯕꯤꯌꯣꯕ ꯍꯣꯏ ꯍꯣꯏ ꯇꯧꯔꯣ ꯑꯗꯨꯗꯤ ꯌꯥꯔꯦꯀꯣ ꯑꯗꯨꯗꯤ ꯆꯠꯁꯤ ꯂꯥꯛꯑꯣ ꯗꯥꯊꯥꯅꯦꯜ ꯉꯥꯗꯣ ꯈꯔ ꯐꯥꯔꯗꯤ ꯌꯥꯔꯦꯕ ꯀꯥꯈꯠꯂꯛꯑꯣ ꯑꯩ ꯌꯥꯗꯦ ꯑꯃꯨꯛꯇ ꯄꯣꯛꯄ ꯐꯖꯅ ꯆꯥꯊꯒꯗꯕꯅꯤ ꯅꯠꯇ꯭ꯔꯣ ꯃꯥꯅꯦ ꯃꯥꯅꯦ ꯅꯣꯏꯒꯤꯁꯤꯕꯨ ꯉꯥ ꯀꯌꯥꯝ ꯐꯥꯔꯒꯦ ꯉꯥꯒ ꯐꯥꯗꯦꯗ ꯑꯝꯇ ꯃꯣꯏ ꯄꯨꯈ꯭ꯔꯤꯁꯦ ꯉꯥꯒ ꯑꯝꯇ ꯂꯩꯇ꯭ꯔ ꯃꯥꯜꯂꯦꯀꯣ ꯁꯥꯏꯗ ꯇꯥꯔꯤ ꯃꯌꯥꯝꯁꯦ ꯐꯥ ꯌꯥꯗ꯭ꯔꯣ ꯑꯝꯇ ꯁꯣꯜꯂꯣ ꯌꯦꯡꯁꯤ ꯑꯝꯇ ꯁꯣꯜꯂꯣ ꯑꯦ ꯅꯪꯗꯤ ꯁꯤꯗ ꯀꯩꯗꯧꯕ ꯂꯥꯛꯏꯕ ꯑꯦ ꯅꯪ ꯉꯥꯛꯇ ꯂꯩꯇ꯭ꯔꯗꯤ ꯑꯩꯗꯤ ꯀꯥꯏ ꯂꯩꯗꯣꯏꯕ ꯑꯁ ꯇꯜꯂꯤꯕꯣ ꯅꯪꯁꯦ ꯃꯤ ꯃꯃꯥꯡꯁꯤꯗ ꯌꯥꯝ ꯏꯀꯥꯏꯖꯩ ꯀꯩꯅꯣ ꯅꯪ ꯉꯥꯛꯇ ꯌꯥꯝ ꯐꯝꯅꯤꯡꯗ꯭ꯔꯕꯣ ꯑꯩꯁꯦ ꯌꯥꯔꯦ ꯆꯠꯂꯣ ꯃꯤ ꯃꯃꯥꯡꯁꯤꯗ ꯅꯅꯥꯛꯇ ꯌꯥꯝ ꯂꯩꯍꯟꯅꯤꯡꯗ꯭ꯔꯕ ꯅꯠꯇ꯭ꯔꯣ ꯌꯥꯔꯦ ꯆꯠꯂꯦ ꯍꯩꯃꯥ ꯇꯥꯃꯩꯔꯥ ꯑꯩꯒꯤꯁꯨ ꯉꯥ ꯑꯆꯧꯕ ꯑꯃ ꯐꯥꯕꯤꯔꯛꯎꯀꯣ ꯑꯣ ꯑꯩꯈꯣꯏ ꯄꯨꯈ꯭ꯔꯤ ꯅꯠꯇꯕꯗꯣ ꯀꯔꯤ ꯑꯗꯨꯏꯁꯨ ꯐꯥꯔꯛꯀꯗꯕꯅꯤ ꯌꯥꯔꯣꯏ ꯑꯩꯗꯤ ꯐꯥꯔꯛꯇꯕ ꯁꯨꯡꯌꯥ ꯌꯥꯔꯣꯏꯀꯣ ꯅꯪ ꯍꯧꯖꯅꯨ ꯅꯪ ꯍꯦꯛ ꯐꯥꯔꯛꯇ꯭ꯔꯕ ꯅꯪ ꯄꯨꯈ꯭ꯔꯤꯁꯤꯗ ꯀꯥꯈꯠꯂꯛꯄ ꯁꯨꯡꯌꯥ ꯌꯥꯔꯣꯏ ꯈꯪꯉꯕ ꯍꯣꯏ ꯈꯪꯗꯦ ꯊꯥꯅꯤꯟꯗ ꯍꯥꯏꯌꯣ ꯊꯦꯡꯈ꯭ꯔꯅꯤꯁꯦ ꯆꯐꯨꯁꯦ ꯑꯝꯇ ꯊꯥꯡꯗꯕꯤꯔ ꯂꯥꯛꯑꯣ ꯍꯣꯏ ꯆꯦꯒꯞ ꯑꯗꯨꯗ ꯂꯩꯔꯦ ꯑꯗꯣ ꯏꯟꯖꯥꯡꯗꯤ ꯂꯣꯏꯈ꯭ꯔꯕꯣ ꯂꯣꯏꯈ꯭ꯔꯕꯅꯦ. ꯈꯤꯇꯪ ꯊꯕꯛꯁꯦ ꯌꯥꯎꯁꯤꯜꯂꯛꯑꯣꯗꯅ ꯅꯪꯁꯨ ꯊꯦꯡꯉꯦ ꯍꯥꯏꯔꯗꯤ ꯁꯦ ꯑꯝꯇ ꯄꯨꯊꯣꯛꯄꯤꯔꯝꯃꯣ ꯃꯣꯏ ꯇꯆꯧꯁꯤꯡꯁꯦ ꯌꯥꯎꯔꯤꯖꯥꯠꯅꯣ ꯈꯪꯗꯦ ꯂꯥꯏꯁꯤꯗ ꯌꯦꯡꯕꯒ ꯑꯝꯇ ꯉꯝꯗ꯭ꯔꯤꯕ ꯍꯣꯏꯅꯦ ꯀꯃꯥꯏ ꯉꯝꯖꯥꯠꯅꯣ ꯗꯥꯊꯥꯅꯦꯜꯅ ꯏꯗꯤ ꯁꯤꯟꯕꯤꯕ ꯐꯔꯗ꯭ꯔꯣ 이붕아 ꯍꯧꯈ꯭ꯔꯕꯣ ꯆꯦ ꯈꯤꯇꯪ ꯉꯟꯅ ꯂꯥꯛꯑꯣꯒ ꯌꯥꯗ ꯇꯧꯔꯤꯅꯦꯃꯤ ꯅꯣꯏꯕꯣ ꯀꯩꯅꯣ ꯈꯔ ꯉꯟꯅ ꯂꯥꯛꯀꯦ ꯍꯥꯏꯗꯤ ꯍꯣꯏ ꯍꯣꯏ ꯆꯪꯉꯨꯁꯤ ꯆꯪꯉꯣ ꯍꯟꯗꯣꯛꯁꯦ ꯑꯩ ꯇꯧꯕꯤꯒꯦꯁꯦ
ꯑꯁꯤ ꯌꯥꯔꯦꯁꯦ ꯑꯩ ꯇꯧꯖꯒꯦ ꯆꯠꯂꯣ ꯃꯁꯤ ꯅꯨꯄꯤꯁꯤꯗꯤ ngasi laijagi birthday sida kemta yaudisibu kamai tong numi noiba 이제 아코디 아코이 콘기디 바데 또보자 수마이나 짝자라 마 자나가 올려실래봐 아도 이제 아이 강자 호드래 마탕다디 아이 케이크 양노 또우자게 이제 kaide da sumai chasu sinabu hena nungaine ꯍꯣꯏ 이제 ꯂꯥꯏꯖꯒꯤ ꯕꯥꯔꯗꯦꯁꯤꯒꯤ ꯏꯟꯖꯥꯡꯁꯤ ꯌꯥꯝ ꯍꯥꯎꯋꯦꯍꯦ 그만 걱정이 도시대 그만 도네 꼬르게다 라이자 kumtini sidi kanne ta 꼬르게다 라이자 다타네 하 라이자 ꯀꯩ ꯍꯥꯏꯒꯦ ꯑꯩꯅ ꯉꯔꯥꯡ ꯁꯤꯁꯦ ꯅꯪꯒꯤ ꯄꯨꯛ ꯅꯨꯃꯤꯠꯇ ꯄꯤꯒꯦꯅ ꯂꯩꯔꯛꯄꯅꯦꯕ ꯁꯦ ꯁꯤꯗꯤ ꯂꯣꯁꯟꯅꯤꯅ ꯑꯗꯨꯗꯣ ꯏꯝꯐꯥꯜꯗꯒꯤ ꯑꯩꯈꯣꯏ ꯈꯨꯟꯒꯤ ꯃꯤ ꯃꯌꯥꯝ ꯂꯩꯔꯒꯅꯦ ꯇꯩꯅꯩꯌꯦꯕ ꯃꯁꯛ ꯐꯖꯅꯕ ꯑꯗꯨꯒꯤ ꯅꯪꯁꯨ ꯃꯁꯛ ꯐꯖꯅꯕ ꯍꯥꯏꯅ ꯑꯩꯅ ꯂꯩꯕꯤꯔꯛꯏꯅꯦ ꯀꯩꯒꯤ ꯂꯩꯔꯛꯏꯅꯣ ꯁꯤꯕꯣ ꯂꯩꯔꯛꯇ꯭ꯔꯁꯨ ꯌꯥꯕꯁꯤꯕꯨ ꯁꯦ ꯅꯠꯇꯦ ꯅꯪ ꯑꯗꯨꯝ ꯄꯥꯏꯔꯣꯕ ꯍꯣꯏ ꯍꯣꯏ ꯑꯗꯣ ꯑꯩ ꯆꯪꯈ꯭ꯔꯒꯦ ꯊꯦꯡꯁꯨ ꯊꯦꯡꯖꯜꯂꯛꯑꯦꯕ ꯍꯣꯏ ꯆꯪꯉꯦꯀꯣ 라이자 이바니세 수마이 눅시나까니 하비세 아이디 타자데 ꯑꯗꯨꯅꯤ ꯅꯨꯡꯁꯤꯕꯁꯦ ꯇꯝꯕ ꯉꯝꯗꯦ ꯃꯐꯝ ꯃꯇꯝ ꯂꯩꯇꯦ ꯃꯇꯥꯡ ꯃꯇꯝ ꯅꯥꯏꯗꯦ ꯂꯥꯏꯕꯛꯇꯕꯨ ꯊꯨꯡꯅꯧꯅ ꯇꯝꯂꯝꯂꯗꯤ ꯉꯁꯤꯗ ꯇꯣꯝꯕꯒ ꯏꯕꯥꯅꯤ ꯊꯦꯡꯅꯩꯁꯤꯗꯤ 아더 아이 너무나 와암타 하이기 ꯀꯩꯅꯣ ꯍꯥꯏꯌꯣ ꯑꯗꯨꯕꯨꯔꯣ ꯑꯩꯈꯣꯏ ꯂꯩꯀꯥꯏꯒꯤ ꯊꯅꯤꯟꯗꯣ ꯃꯗꯨ ꯅꯪ ꯈꯔ ꯆꯦꯛꯁꯤꯜꯂꯣ ꯀꯩꯒꯤꯅꯣ ꯍꯥꯏꯁꯦ ꯑꯁ ꯈꯪꯗꯦꯁꯦ ꯃꯀꯣꯛ ꯌꯥꯝ ꯆꯥꯛꯄꯅꯤ ꯃꯥꯗꯣ ꯅꯨꯄꯤ ꯑꯍꯨꯝ ꯁꯨꯔꯕꯅꯤ ꯏꯀꯥꯏ ꯈꯨꯝꯅꯕ ꯃꯥꯡꯍꯜꯂꯤꯕ ꯍꯩꯃꯥ ꯀꯩꯅꯣ ꯍꯥꯏꯁꯤꯕꯣ ꯑꯩꯗꯤ ꯌꯥꯝ ꯊꯥꯖꯗꯦꯅ ꯑꯩꯗꯤ ꯗꯥ ꯊꯥꯅꯤꯜꯁꯦ ꯏꯆꯝ ꯆꯝꯕꯒ ꯃꯥꯜꯂꯨꯔꯦ ꯌꯦꯡꯕꯗꯗꯤ ꯌꯥꯝ ꯆꯝꯕ ꯃꯥꯟꯗ꯭ꯔꯣ ꯀꯩꯅꯣ ꯑꯃꯅꯤ ꯃꯗꯨ ꯑꯍꯨꯝꯂꯛꯅꯤ ꯃꯥꯒꯤ ꯔꯦꯀꯣꯔꯗ ꯂꯩꯔꯤꯁꯦ ꯀꯩꯅꯣ ꯍꯥꯏꯁꯤꯕꯣ ꯑꯩꯗꯤ ꯌꯥꯝ ꯊꯥꯖꯗꯦ ꯊꯥꯖꯗꯕ ꯉꯥꯛꯇꯅꯤ ꯃꯥ ꯇꯧꯗꯣꯏꯁꯦ ꯑꯁ ꯃꯥꯏ ꯃꯅꯥꯛꯇ ꯌꯥꯝ ꯅꯛꯁꯜꯂꯨꯅꯨꯀꯣ ꯍꯣꯏ ꯇꯣꯛꯑꯁꯤꯗ ꯃꯥꯏ ꯋꯥꯔꯤꯁꯦ ꯑꯩ ꯍꯩꯅꯗꯕ ꯑꯃ ꯂꯩꯁꯜꯂꯦ ꯑꯩꯁꯦ ꯑꯉꯥꯎꯕꯁꯦ ꯑꯃꯨꯛ ꯂꯥꯛꯑꯦ ꯆꯠꯂꯣ